ꯃꯩꯇꯩ ꯑꯩꯈꯣꯏꯒꯤ ꯂꯥꯏꯅꯤꯡ ꯂꯥꯏꯁꯣꯟ ꯌꯦꯛ ꯁꯂꯥꯏ ꯄꯨꯝꯅꯃꯛ ꯃꯥꯡꯍꯟꯒꯦ ꯍꯥꯏꯗꯨꯅ ꯇꯦꯝꯁꯤꯜꯂꯛꯂꯦ ꯑꯁꯤꯒꯨꯝꯕ ꯃꯤꯌꯥꯝ ꯃꯆꯥꯅ ꯑꯣꯏꯕ ꯑꯁꯦ ꯃꯩꯇꯩ ꯑꯩꯈꯣꯏꯒꯤ ꯏꯃꯥ ꯏꯕꯦꯟꯁꯤꯡꯅ ꯀꯔꯤ ꯍꯥꯏꯅ ꯀꯔꯦꯝꯅꯒꯦ ꯍꯥꯏꯕꯗ ꯀꯞꯄꯤ ꯀꯩꯑꯣꯏꯕ ꯀꯞꯄꯤ ꯀꯩꯑꯣꯏꯕ ꯃꯩꯇꯩ ꯑꯩꯈꯣꯏꯒꯤ ꯂꯨꯔꯕ ꯀꯌꯥ ꯀꯌꯥꯕꯨ ꯅꯤꯡꯊꯧꯅ ꯁꯥꯟꯊꯤ ꯂꯥꯟꯃꯤ ꯀꯌꯥ ꯊꯥꯔꯗꯨꯅ ꯆꯤꯡꯃꯤ ꯇꯝꯃꯤ ꯑꯃꯒꯤ ꯌꯨꯝꯊꯣꯡ ꯆꯪꯗꯨꯅ ꯄꯨꯌꯥ ꯄꯨꯝꯅꯃꯛꯄꯨ ꯄꯨꯈꯠꯂꯦ ꯍꯥꯏꯔꯒ ꯀꯪꯂꯥ ꯎꯇ꯭ꯔꯥ ꯃꯃꯥꯡꯗ ꯈꯥꯝꯕꯤ ꯃꯩꯔꯤꯗ ꯃꯥꯏꯋꯥꯏꯍꯟꯈꯤ ꯃꯇꯝ ꯑꯗꯨꯗ ꯆꯤꯡ ꯈꯨꯝꯅꯥꯡ ꯊꯥꯕ ꯏꯕꯨꯗꯧꯅ ꯊꯔꯥꯎꯔꯦ ꯃꯩꯇꯩꯒꯤ ꯌꯦꯛ ꯇꯔꯦꯠꯀꯤ ꯃꯄꯥꯔꯤꯕ ꯃꯣꯡꯁꯥ ꯃꯩꯇꯩ ꯂꯩꯄꯥꯛ ꯃꯥꯡꯕ ꯇꯥꯔꯦ ꯃꯩꯇꯩ ꯂꯩꯄꯥꯛ ꯀꯥꯡꯈꯣꯡ ꯆꯥꯏꯔꯦ ꯑꯃꯨꯛꯇꯗꯤ ꯊꯨꯅꯨꯔ ꯁꯒꯣꯜ ꯂꯥꯎꯔꯦ ꯄꯨꯖꯥꯎ ꯅꯨꯃꯤꯠꯗꯣ ꯑꯣꯏꯒꯤ ꯂꯝꯗꯥꯡ ꯅꯨꯄꯤ ꯄꯨꯝꯅꯃꯛ ꯅꯣꯏꯒꯤ ꯆꯤꯡꯂꯣꯝ ꯅꯥꯀꯟꯗꯗꯤ ꯂꯥꯟꯈꯤꯒꯗꯨꯕꯨ ꯃꯩꯇꯩ ꯑꯩꯈꯣꯏꯒꯤ ꯅꯥꯃꯨꯈꯤꯅꯤ ꯍꯥꯏꯗꯨꯅ
sak tabasu kamu idalay ram puya di mo banay di no magi may salay teret ki pirana no madon kirna pai